First of all, a very thank you everyone. ꯑꯩꯅ ꯀꯟꯇꯦꯟ ꯈꯤꯇꯪ ꯁꯨꯝ ꯑꯩꯒꯤ ꯍꯣꯕꯤ ꯑꯣꯏꯅ ꯄꯦꯖ ꯁꯨꯝ ꯈꯔ ꯊꯥꯒꯠꯆꯕꯗꯨꯗ 1000 ꯁꯕꯁꯀ꯭ꯔꯥꯏꯕꯔ ꯌꯧꯔꯒ ꯂꯩꯔꯝꯃꯦ꯫ ꯌꯥꯝ ꯍꯔꯥꯎꯋꯦ꯫ ꯑꯗꯣ ꯍꯔꯥꯎꯕꯒꯤ ꯃꯤꯀꯨꯞꯁꯤꯗ ꯃꯌꯥꯝꯅꯁꯨ ꯅꯨꯡꯁꯤꯕꯤꯕꯅꯤꯅ ꯑꯩ ꯉꯁꯤꯗꯤ ꯑꯩꯒꯤ ꯑꯣꯏꯕ ꯋꯥ ꯈꯤꯇꯪ, ꯑꯩ ꯁꯨꯝ ꯈꯜꯂ ꯈꯜꯂꯒ ꯂꯩꯔꯝꯕ ꯋꯥꯁꯤꯡꯁꯦ ꯉꯁꯤꯗꯤ ꯃꯌꯥꯝꯗ ꯑꯩ ꯈꯔ ꯍꯥꯏꯖꯒꯦ꯫ ꯃꯌꯥꯝ, ꯑꯩꯈꯣꯏꯁꯦ ꯃꯦ 3ꯗꯒꯤ ꯑꯩꯈꯣꯏꯁꯦ ꯋꯥꯕ ꯌꯥꯕ ꯋꯥꯔꯛꯑꯦ, ꯍꯧꯖꯤꯛꯐꯥꯎ ꯋꯥꯔꯤ꯫ ꯑꯦꯕ꯭ꯔꯤ ꯏꯟꯗꯤꯕꯤꯖꯨꯋꯦꯜ, ꯑꯩ ꯈꯛꯇꯪ ꯅꯠꯇꯕ, ꯋꯥꯕꯁꯦ ꯃꯌꯥꯝ ꯂꯣꯏꯅꯃꯛꯀꯤ, ꯑꯦꯕ꯭ꯔꯤ ꯏꯟꯗꯤꯕꯤꯖꯨꯋꯦꯜ, ꯊꯕꯛ ꯇꯧꯕ ꯃꯤꯁꯨ, ꯊꯕꯛ ꯇꯧꯗꯕ ꯃꯤꯁꯨ, ꯂꯥꯟ ꯆꯪꯕ ꯃꯤꯁꯨ, ꯂꯥꯟ ꯌꯥꯎꯗꯕ ꯃꯤꯁꯨ, ꯂꯣꯏꯅꯃꯛ ꯃꯥꯟꯅꯅ ꯋꯥꯃꯤꯟꯅꯔꯤ ꯑꯩꯈꯣꯏꯁꯦ꯫ ꯁꯤꯗꯩꯁꯤꯗ ꯃꯥꯅ ꯍꯦꯟꯅ ꯋꯥꯗꯦ, ꯃꯥꯅ ꯍꯦꯟꯅ ꯅꯨꯡꯉꯥꯏꯇꯦ ꯍꯥꯏꯕ ꯑꯃꯠꯇ ꯂꯩꯔꯝꯃꯣꯏ꯫ ꯂꯥꯟ ꯌꯥꯎꯗ꯭ꯔꯦꯅ ꯌꯨꯝꯗ ꯂꯩꯕ ꯃꯥꯗꯣ ꯎꯄꯥꯏ ꯂꯩꯇꯕꯒꯤ ꯂꯩꯔꯝꯕ ꯑꯣꯏꯔꯝꯕ ꯌꯥꯏ꯫ ꯑꯗꯨꯅ ꯃꯤꯑꯣꯏꯕꯅ ꯅꯨꯡꯉꯥꯏꯕ ꯍꯥꯏꯕꯁꯦ ꯀꯔꯝ ꯀꯥꯟꯗ ꯅꯨꯡꯉꯥꯏꯔꯛꯀꯗꯒꯦ ꯍꯥꯏꯔꯀꯥꯟꯗ, physically, socially, mentally, financially stable ꯑꯣꯏꯔꯀꯥꯟꯗ ꯅꯨꯡꯉꯥꯏꯔꯛꯀꯗꯣꯏꯅꯦ꯫ ꯑꯗꯨꯅ ꯁꯤ ꯄꯨꯝꯅꯃꯛꯁꯦ ꯃꯤꯁꯤꯡꯁꯦ ꯑꯃꯠꯇ ꯐꯪꯗ꯭ꯔꯦ ꯍꯧꯖꯤꯛ꯫ ꯑꯗꯨꯒ ꯊꯣꯛꯏꯕ ꯂꯥꯟꯁꯤꯒꯤ ꯃꯇꯥꯡꯗꯗꯤ ꯑꯩꯈꯣꯏꯅ ꯀꯩꯝꯇ ꯈꯪꯕ ꯍꯩꯕ ꯅꯠꯇꯕꯅꯤꯅ, ꯑꯩꯈꯣꯏꯒꯤꯗꯃꯛꯇ, ꯑꯩꯈꯣꯏ ꯃꯌꯥꯝꯒꯤꯗꯃꯛꯇ ꯆꯣꯡꯊꯣꯛꯄꯤꯔꯤꯕ ꯏꯕꯨꯡ ꯏꯄ꯭ꯋꯥ ꯃꯌꯥꯝ ꯑꯃ, ꯍꯧꯖꯤꯛ ꯂꯥꯟ ꯇꯧꯔꯤꯕ ꯖꯒꯥ, ꯕꯣꯔꯗꯔ ꯕꯣꯔꯗꯔꯁꯤꯡꯗ ꯂꯩꯔꯤꯕ ꯑꯩꯈꯣꯏ ꯃꯌꯥꯝꯕꯨ ꯀꯟꯕꯤꯔꯤꯕ ꯃꯤ ꯃꯌꯥꯝꯗꯣ, ꯃꯈꯣꯏꯒꯤꯗꯃꯛꯇ ꯑꯩꯈꯣꯏꯅ ꯅꯨꯃꯤꯠ ꯈꯨꯗꯤꯡꯒꯤ ꯈꯣꯏꯔꯝꯖꯕ, ꯐꯅ ꯃꯥꯏ ꯄꯥꯛꯅ ꯍꯜꯂꯛꯅꯕ ꯈꯟꯖꯕ, ꯑꯉꯝꯕ ꯃꯇꯦꯡ ꯇꯧꯕ, ꯁꯤ ꯅꯠꯇꯅ ꯑꯩꯈꯣꯏꯅ ꯀꯔꯤꯒꯨꯝꯕ ꯑꯃꯠꯇ ꯑꯩꯈꯣꯏ ꯈꯪꯗꯅ ꯋꯥ ꯉꯥꯡꯕ ꯌꯥꯗꯦ꯫ ꯁꯤꯗꯩꯁꯤꯗ ꯑꯩꯈꯣꯏꯅ ꯋꯥ ꯉꯥꯡꯕ, ꯑꯩꯈꯣꯏꯅ ꯊꯕꯛ ꯇꯧꯕꯗ ꯑꯩꯈꯣꯏ ꯀꯔꯤꯝꯇ ꯀꯥꯟꯅꯔꯣꯏ꯫ ꯇꯧꯕꯇꯕꯨ ꯑꯩꯈꯣꯏꯅ ꯍꯧꯖꯤꯛ ꯁꯤꯇꯤꯖꯟ ꯑꯃ ꯑꯣꯏꯅ ꯑꯩꯈꯣꯏꯅ ꯇꯧꯕ ꯌꯥꯔꯤꯁꯦ ꯀꯩꯅꯣ ꯍꯥꯏꯕ ꯃꯇꯝꯗ, ꯑꯩꯒꯤ ꯏꯊꯧꯗ ꯄꯨꯛꯅꯤꯡ ꯆꯪꯉꯒ ꯃꯇꯥꯡ ꯂꯥꯛꯄ ꯃꯇꯝꯗ ꯑꯉꯝ ꯑꯉꯝꯕ ꯑꯩꯅ ꯀꯩꯀꯩ ꯀꯟꯇ꯭ꯔꯤꯕ꯭ꯌꯨꯠ ꯇꯧꯕ ꯌꯥꯒꯦ ꯍꯥꯏꯕꯗꯣ ꯈꯜꯂꯀꯥꯟꯗ ꯇꯧꯕ ꯅꯠꯇꯅ ꯑꯩꯈꯣꯏ ꯎꯄꯥꯏ ꯂꯩꯇꯦ꯫ ꯁꯣꯔꯣꯛꯇ ꯊꯣꯛꯄ ꯈꯨꯗꯤꯡꯃꯛ, ꯐꯤ ꯑꯃꯨꯕ ꯁꯦꯠꯂꯒ ꯂꯥꯟ ꯌꯥꯎꯕ ꯈꯨꯗꯤꯡꯃꯛ ꯈꯇꯪꯅ ꯂꯩꯕꯥꯛ ꯅꯨꯡꯁꯤꯕꯁꯨ ꯅꯠꯇꯦ꯫ ꯂꯥꯟ ꯆꯪꯕ ꯃꯇꯝꯗ ꯀꯔꯤ ꯆꯪꯉꯤ? ꯆꯪꯉꯤꯕ ꯄꯣꯠꯇꯨꯗ ꯂꯨꯄꯥ 10ꯇꯪ ꯑꯣꯏꯔꯁꯨ ꯀꯟꯇ꯭ꯔꯤꯕ꯭ꯌꯨꯠ ꯇꯧꯔꯛꯏꯕ ꯃꯤꯁꯛꯇꯣ, ꯃꯥꯁꯨ ꯂꯩꯕꯥꯛꯀꯤꯗꯃꯛꯇ ꯀꯠꯊꯣꯛꯏꯅꯦ ꯍꯥꯏꯕꯁꯦ ꯃꯌꯥꯝꯅ ꯑꯟꯗꯔꯁꯇꯦꯟ ꯇꯧꯕꯤꯒꯗꯕꯅꯤ꯫ ꯄꯩꯁꯥ ꯄꯤꯕ ꯉꯝꯗꯕꯅ ꯄꯥꯡꯒꯜꯅ ꯐꯨꯗꯣꯛꯄꯅꯦ, ꯎꯄꯥꯏ ꯂꯩꯖꯗꯕ ꯀꯌꯥ ꯑꯃꯅ꯫ ꯁꯦꯜ ꯈꯤꯇꯪ ꯀꯟꯇ꯭ꯔꯤꯕ꯭ꯌꯨꯠ ꯇꯧꯕ ꯉꯝꯕ ꯃꯤꯅ, ꯑꯗꯣ ꯃꯥꯅ ꯂꯥꯛꯏꯕ ꯁꯦꯜꯗꯣ ꯀꯗꯥꯏꯗꯒꯤ ꯂꯥꯛꯀꯅꯤ? ꯍꯣꯠꯅꯗꯅ ꯁꯨꯗꯅ ꯂꯥꯛꯀꯗ꯭ꯔꯥ? ꯑꯗꯨꯅ ꯍꯧꯖꯤꯛ ꯍꯧꯖꯤꯛ ꯊꯣꯛꯏꯕ ꯏꯟꯁꯤꯗꯦꯟ, ꯉꯔꯥꯡ ꯅꯍꯥꯟꯗꯒꯤ ꯊꯣꯛꯂꯛꯏꯕ ꯅꯨꯄꯤꯅ ꯅꯨꯄꯤꯗ ꯇꯣꯔꯆꯔ ꯇꯧꯕꯁꯦ ꯌꯥꯝ ꯊꯤꯅ, ꯍꯣꯏ, ꯂꯨꯞ ꯑꯃꯒꯤꯅꯤ, ꯂꯩꯕꯥꯛ ꯅꯨꯡꯁꯤꯕꯒꯤꯗꯃꯛꯇꯅꯤ꯫ ꯚꯤꯛꯇꯤꯝ ꯑꯣꯏꯔꯤꯕ ꯃꯤꯁꯤꯡꯗꯣ ꯃꯈꯣꯏ ꯌꯥꯝ ꯂꯥꯜꯂꯝꯒꯅꯤ꯫ ꯊꯕꯛ ꯇꯧꯕꯗ ꯋꯥꯅ ꯊꯕꯛ ꯇꯧꯖꯔꯒ ꯃꯤꯅ ꯁꯤꯡꯊꯥꯅꯗꯕꯁꯦ, ꯁꯤ ꯑꯃꯨꯛ ꯁꯥꯎꯅꯤꯡꯕꯁꯨ ꯂꯩꯕ ꯅꯠꯇꯦ ꯃꯤꯑꯣꯏꯕ ꯑꯩꯈꯣꯏꯗ꯫ ꯇꯧꯕꯇꯕꯨ ꯊꯣꯛꯏꯕ ꯂꯥꯟꯁꯦ ꯑꯩꯈꯣꯏ ꯃꯌꯥꯝꯁꯦ ꯀꯟꯅꯕ ꯌꯦꯛꯅꯕꯁꯤꯡꯗꯨꯒ ꯂꯥꯟꯊꯦꯡꯅꯒꯗꯧꯕꯅꯦ꯫ ꯃꯤ ꯑꯃꯅ ꯁꯣꯏꯈ꯭ꯔꯦ ꯍꯥꯏꯕꯗ ꯉꯥꯛꯄꯤꯕ ꯉꯝꯗ꯭ꯔꯒꯗꯤ ꯆꯥꯎꯈ꯭ꯔꯕ ꯃꯌꯥꯝꯗꯣ ꯀꯃꯥꯏꯅ ꯂꯥꯟꯊꯦꯡꯅꯕ ꯉꯝꯒꯅꯤ? ꯃꯤ ꯑꯃꯅ ꯀꯩꯅꯣꯝ ꯑꯃ ꯍꯥꯏꯕꯒꯤꯁꯨ ꯀꯩꯁꯨ ꯂꯩꯖꯗꯕ, ꯀꯩꯅꯣꯝ ꯑꯃꯅ ꯑꯃ ꯀꯩꯅꯣꯝ ꯑꯃ ꯉꯥꯡꯕꯒꯤꯁꯨ, ꯀꯅꯥꯅꯣꯝꯅ ꯀꯩꯅꯣꯝ ꯑꯃ ꯉꯥꯡꯕꯒꯤꯁꯨ ꯑꯩꯈꯣꯏꯅ ꯂꯣꯏꯅꯃꯛ ꯃꯥꯟꯅ ꯃꯥꯟꯅꯔꯒ ꯄꯨꯜꯂꯒ ꯑꯗꯨꯃꯥꯏꯅ ꯔꯤꯌꯦꯛ ꯇꯧꯅꯔꯒꯗꯤ ꯑꯩꯈꯣꯏ ꯃꯄꯥꯟ ꯊꯣꯛꯄ ꯀꯤꯔꯣꯏꯗꯕ ꯀꯅꯥ ꯂꯩꯒꯗꯒꯦ? ꯋꯥ ꯉꯥꯡꯕꯗ ꯁꯣꯏꯈꯤꯕ ꯍꯥꯏꯁꯦ ꯂꯣꯏꯅꯃꯛ ꯍꯧꯅꯕ ꯉꯥꯛꯇꯅꯦ꯫ ꯑꯩꯈꯣꯏ ꯀꯩꯗꯧꯕ ꯀꯤꯔꯣꯏꯗꯕ ꯀꯅꯥ ꯂꯩꯒꯗꯒꯦ? ꯑꯗꯨꯒꯤ ꯃꯊꯛꯇ ꯂꯩꯔꯤꯕ ꯑꯍꯟ ꯃꯌꯥꯝ ꯑꯃ ꯂꯩꯔꯤ꯫ ꯑꯉꯥꯡ ꯑꯃꯅ ꯇꯧꯕꯅꯤ ꯈꯜꯂꯒ ꯉꯥꯛꯄꯤꯕ, ꯈꯪꯗꯕ ꯍꯩꯇꯕ ꯍꯥꯏꯁꯦ ꯍꯥꯟꯅ ꯉꯥꯛꯄꯤꯔꯒ, ꯍꯥꯟꯅ ꯁꯦꯝꯗꯣꯛꯄꯤꯔꯀꯥꯟꯗ ꯑꯃꯨꯛ ꯍꯟꯅ ꯇꯧꯔꯛꯄ ꯃꯇꯝꯗꯗꯤ ꯂꯣꯒꯤ ꯃꯇꯨꯡ ꯏꯟꯅ ꯆꯩꯔꯥꯛ ꯂꯣꯏ ꯂꯩꯕ ꯉꯥꯛꯇꯅꯤ꯫ ꯑꯗꯨꯛ ꯆꯥꯎꯅ ꯐꯖꯈ꯭ꯔꯕ ꯁꯃꯥꯖꯀꯤꯗꯃꯛꯇ ꯇꯧꯔꯤꯕ ꯊꯕꯛ ꯃꯌꯥꯝ ꯑꯃ, ꯃꯤꯅ ꯇꯧꯕ ꯉꯝꯗꯕ ꯇꯧꯅꯔꯤꯕ ꯊꯕꯛ ꯃꯌꯥꯝ ꯑꯃꯕꯨ, ꯃꯌꯥꯝꯅ ꯕꯦꯕꯥꯔ ꯇꯧꯅꯔꯤꯕ ꯄꯣꯠꯄꯨ ꯀꯩꯁꯨ ꯂꯩꯇꯕ ꯊꯕꯛ ꯑꯃ ꯑꯅꯤ ꯈꯛꯇꯅ ꯄꯨꯂꯞ ꯆꯦꯟꯊꯍꯟꯕꯗꯨꯗꯤ ꯌꯥꯝ ꯐꯖꯗꯕ ꯊꯕꯛꯅꯤ꯫ ꯍꯦꯟꯅ ꯃꯅꯨꯡꯒꯤ ꯑꯣꯏꯕ ꯄꯣꯠ ꯑꯩ ꯀꯩꯁꯨ ꯈꯪꯖꯕ ꯅꯠꯇꯦ, ꯑꯩ ꯈꯪꯖꯗꯦ꯫ ꯑꯗꯨꯕꯨ ꯊꯣꯛꯏꯕ ꯊꯧꯗꯣꯛ, ꯑꯥꯏ ꯋꯤꯠꯅꯦꯁ ꯑꯣꯏꯔꯤꯕ ꯀ꯭ꯂꯤꯞꯁꯤꯡ ꯑꯗꯨ ꯃꯌꯥꯝꯗꯣ ꯎꯔꯀꯥꯟꯗ ꯑꯩꯁꯨ ꯃꯤ ꯑꯃ ꯑꯣꯏꯅ ꯑꯩꯒꯤ ꯇꯨꯡꯗ ꯍꯧꯔꯛꯏꯕ ꯏꯆꯜ ꯃꯌꯥꯝ, ꯏꯅꯥꯎ ꯃꯌꯥꯝꯁꯤꯗ ꯑꯩꯅ ꯍꯥꯏꯅꯤꯡꯕ ꯋꯥꯍꯩ ꯈꯔꯅꯦ ꯑꯩꯅ ꯉꯁꯤ ꯐꯣꯡꯗꯣꯛꯆꯔꯤꯁꯦ꯫ ꯀꯔꯤꯒꯨꯝꯕ ꯈꯪꯅ ꯈꯪꯅ ꯐꯣꯡꯗꯣꯛꯇꯅ ꯇꯨꯃꯤꯟꯅ ꯑꯗꯨꯝ ꯂꯩꯁꯟꯈ꯭ꯔꯒꯗꯤ ꯏꯁꯥꯁꯦ ꯂꯥꯏꯅꯥ ꯑꯣꯏꯔꯛ, ꯃꯌꯥꯝ ꯃꯥꯟꯅꯔꯒ ꯃꯤ ꯑꯃꯗ ꯙꯝꯀꯤ ꯇꯧꯕ, ꯑꯀꯟꯕ ꯁꯥꯕꯗꯤ ꯂꯥꯏꯕꯅꯤ꯫ ꯑꯗꯨꯗ ꯗꯣꯁꯥ ꯇꯥꯔꯤꯕ ꯃꯤꯑꯣꯏꯕ ꯑꯃꯗꯣ ꯑꯗꯨꯅ ꯒꯣ ꯊ꯭ꯔꯨ ꯇꯧꯔꯝꯒꯗꯕ ꯃꯦꯟꯇꯦꯜ ꯇ꯭ꯔꯣꯃꯥ ꯃꯌꯥꯝꯗꯨꯗꯤ ꯀꯅꯥꯝꯇꯅ ꯃꯦꯀꯞ ꯇꯧꯕ ꯉꯝꯃꯣꯏ꯫ ꯑꯗꯨꯅ ꯊꯕꯛꯁꯦ ꯁꯣꯏꯗ꯭ꯔꯤꯉꯩꯗ ꯋꯥꯈꯜ ꯃꯨꯟꯅ ꯃꯨꯟꯅ ꯈꯟꯅꯔꯀꯥꯟꯗ ꯑꯐꯕ ꯂꯩꯕꯥꯛꯇꯣ ꯑꯣꯏꯅꯕꯒꯤꯗꯃꯛꯇ ꯍꯣꯠꯅꯃꯤꯟꯅꯁꯤ ꯃꯌꯥꯝ꯫ ꯑꯗꯣ ꯍꯧꯖꯤꯛ ꯍꯧꯖꯤꯛ ꯊꯣꯛꯏꯕ ꯊꯧꯗꯣꯛ ꯃꯌꯥꯝꯁꯦ ꯂꯣꯏꯅꯃꯛ ꯑꯉꯥꯡ ꯏꯟꯈꯠꯂꯛꯏꯕ ꯃꯇꯝ, ꯏ ꯌꯥꯝ ꯁꯥꯔꯤꯕ ꯃꯇꯝ ꯉꯥꯛꯇ ꯑꯣꯏꯅ ꯎꯏ꯫ ꯑꯗꯣ ꯁꯤꯒꯨꯝꯕ ꯊꯣꯛꯂꯛꯄ ꯃꯇꯝꯁꯤꯗ ꯃꯅꯥꯛ ꯃꯅꯥꯛꯇ ꯂꯩꯔꯤꯕ ꯑꯍꯟꯁꯤꯡꯅ ꯑꯉꯥꯡꯁꯤꯡꯒꯤ ꯋꯥꯈꯜ ꯐꯥꯊꯕꯤꯅꯕ ꯍꯥꯏꯖꯔꯤ꯫ ꯑꯩꯅ ꯉꯁꯤ ꯍꯥꯏꯖꯔꯤꯁꯦ ꯌꯥꯝ ꯈꯪ ꯍꯩꯗꯅ ꯍꯥꯏꯖꯕꯗꯤ ꯅꯠꯇꯦ, ꯑꯗꯨꯕꯨ ꯊꯣꯛꯏꯕ ꯊꯧꯗꯣꯛ ꯃꯌꯥꯝꯁꯤꯗ ꯁꯨꯝ ꯎꯔꯛꯑꯀꯥꯟꯗ ꯄꯦꯟꯗꯕ ꯍꯦꯟꯃꯜꯂꯛꯄꯗꯒꯤ ꯀꯔꯤ ꯇꯧꯕ ꯌꯥꯒꯦꯅ ꯍꯥꯏꯔꯒ ꯑꯩꯒꯤ ꯚꯣꯏꯁ ꯑꯃꯇꯪ ꯑꯩꯅ ꯔꯥꯏꯁ ꯇꯧꯖꯕꯅꯤ꯫ ꯃꯁꯤꯗꯩꯁꯤꯗ ꯅꯦꯒꯦꯇꯤꯞ ꯀꯃꯦꯟꯠꯁꯅꯆꯤꯡꯕ ꯐꯠꯇꯕ ꯋꯥꯈꯜ ꯈꯟꯕꯤꯒꯅꯨ꯫ ꯂꯣꯏꯅꯃꯛ ꯁꯦꯝꯗꯣꯛꯃꯤꯟꯅꯁꯤ꯫ ꯃꯤ ꯂꯣꯏꯅꯃꯛ ꯄꯔꯐꯦꯛ ꯑꯣꯏꯕ ꯅꯠꯇꯦ꯫ ꯑꯗꯣ ꯃꯤ ꯀꯅꯥꯝꯇ ꯐꯠꯇꯅꯁꯨ ꯂꯩꯅꯤꯡꯗꯦ, ꯑꯐꯕ ꯂꯣꯏꯅ ꯑꯣꯏꯅꯤꯡꯕ ꯉꯥꯛꯇꯅꯤ꯫ ꯑꯗꯨꯅ ꯈꯪ ꯍꯩꯔꯒꯗꯤ ꯑꯆꯨꯝꯕ ꯂꯝꯕꯤ ꯇꯥꯛꯄꯤꯔꯒ ꯑꯐꯕ ꯂꯝꯕꯤꯗ ꯂꯣꯏꯅꯃꯛ ꯑꯣꯏꯅꯕ, ꯑꯐꯕ ꯂꯝꯕꯤꯗ ꯆꯪꯁꯟꯃꯤꯟꯅꯁꯦ꯫ ꯃꯤ ꯑꯃꯅ ꯃꯤ ꯑꯃꯕꯨ ꯀꯔꯤꯅꯣ ꯀꯔꯥꯅꯣ ꯈꯪꯗ꯭ꯔꯤꯉꯩꯗ ꯖꯁ ꯇꯧꯕꯒꯤ ꯍꯩꯅꯕꯤ ꯊꯥꯗꯣꯛꯃꯤꯟꯅꯁꯤ꯫ ꯑꯩ ꯌꯥꯝ ꯈꯪꯗꯅ ꯍꯩꯗꯅ ꯍꯥꯞꯆꯕꯗꯤ ꯅꯠꯆꯗꯦ, ꯑꯗꯨꯕꯨ ꯁꯨꯝ ꯅꯍꯥꯟꯗꯒꯤ ꯚꯤꯗꯤꯑꯣ ꯀ꯭ꯂꯤꯞꯁꯦ ꯁꯣꯁꯦꯜ ꯃꯦꯗꯤꯌꯥ ꯄꯥꯏꯕꯅꯤꯅꯀꯣ, ꯎꯔꯨꯔꯕꯅꯤꯅ ꯅꯨꯡꯉꯥꯏꯇꯕꯁꯦ ꯁꯨꯝ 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 ꯍꯦꯟꯀꯠꯂꯛꯄ꯫ ꯑꯗꯨꯅ ꯑꯩꯅ ꯁꯨꯝ ꯑꯩꯒꯤ ꯏꯅꯥꯎ, ꯑꯩꯒꯤ ꯏꯆꯥ ꯃꯌꯥꯝꯗ ꯑꯃꯨꯛꯇꯪ ꯋꯥꯈꯜ ꯇꯥꯃꯤꯟꯅꯁꯦꯅ ꯁꯤꯒꯤ ꯊ꯭ꯔꯨꯗ ꯑꯩꯅ ꯍꯥꯏꯖꯕꯅꯤ ꯃꯌꯥꯝ꯫ Thank you everyone for watching. Bye. Happy New Year 2024. ꯁꯥꯟꯇꯤ ꯄꯨꯔꯛꯄ ꯑꯣꯏꯔꯁꯦ꯫